ꯂꯥꯛꯑꯒꯦ, ꯇꯥꯃꯣ꯫ ꯍꯩ, ꯃꯣꯏꯕꯨ ꯅꯪ ꯏꯟꯊꯣꯛꯑꯦ ꯍꯥꯏꯗꯥꯏꯅꯦ? ꯍꯥ? ꯅꯪ ꯏꯟꯊꯣꯛꯑꯦ ꯍꯥꯏꯗꯥꯏꯅꯦ ꯃꯣꯏꯕꯨ? ꯑꯩꯈꯣꯏꯗꯤ ꯂꯩꯇꯦ, ꯂꯥꯏꯔꯩ, ꯃꯣꯏꯅ ꯉꯥꯡꯉꯅꯤꯅ ꯅꯪ ꯏꯟꯊꯣꯛꯄꯅꯤ ꯅꯠꯇ꯭ꯔꯣ? ꯑꯩꯅ ꯉꯥꯡꯕꯗꯤ? ꯑꯩꯅ ꯉꯥꯡꯉꯤꯕꯗꯤ ꯏꯕꯥꯏ ꯑꯍꯟꯗꯨꯅꯤ꯫ ꯅꯍꯥꯟ ꯕꯖꯥꯔꯗ ꯊꯦꯡꯅꯕꯕꯨ ꯎꯔꯒ ꯀꯧꯔꯝꯗꯗꯤ ꯐꯖꯗꯦꯅ ꯑꯩꯅ ꯒꯥꯔꯤꯒꯁꯦ ꯁꯥꯏꯗꯇ ꯈꯥꯝꯕ ꯆꯪꯕꯅꯤ꯫ ꯑꯗꯨꯕꯨ ꯃꯥꯗꯤ ꯎꯁꯤꯟꯅꯗꯕ ꯁꯥꯗꯅ ꯃꯤꯡꯁꯦꯟ ꯈꯔ ꯆꯤꯡꯈꯠꯂ ꯆꯠꯈꯤ꯫ ꯁꯤꯕꯨ ꯏꯟꯊꯣꯛꯄꯒꯤ ꯈꯨꯗꯝ ꯅꯠꯇ꯭ꯔꯣ? ꯁꯤꯕꯨ ꯏꯟꯊꯣꯛꯄꯒꯤ ꯈꯨꯗꯝ ꯅꯠꯇ꯭ꯔꯣ? ꯑꯗꯒꯤ ꯆꯥꯛꯀꯧꯕꯒꯤ ꯄꯥꯎ ꯑꯃꯨꯛ ꯍꯥꯏꯔ꯫ ꯁꯤꯕꯨ ꯏꯟꯊꯣꯛꯄꯒꯤ ꯈꯨꯗꯝ ꯅꯠꯇ꯭ꯔꯣ? ꯑꯗꯒꯤ ꯆꯥꯛꯀꯧꯕꯒꯤ ꯄꯥꯎꯁꯨ ꯃꯉꯥꯏꯔꯦ꯫ ꯑꯃꯨꯔꯛ ꯍꯥꯏꯔ ꯌꯥꯕꯗꯣ ꯑꯃꯃꯨꯛ ꯂꯥꯛ, ꯑꯃꯃꯨꯛ ꯂꯥꯛ꯫ ꯅꯠꯇꯦ, ꯑꯩꯈꯣꯏꯁꯤ ꯂꯩꯇꯦꯅ ꯃꯣꯏ ꯎꯁꯤꯠꯇꯕ ꯅꯠꯇ꯭ꯔꯣ? ꯅꯠꯇ꯭ꯔꯕ? ꯊꯣꯏꯕꯤ, ꯑꯩꯗꯤ ꯍꯥꯏꯔꯤꯁꯤꯅꯤ꯫ ꯊꯣꯏꯕꯤ, ꯑꯩꯗꯤ ꯍꯥꯏꯔꯤꯁꯤꯅꯤ꯫ ꯍꯟꯗꯛꯀꯤ ꯆꯥꯛꯀꯧꯕꯁꯦ ꯅꯪ ꯆꯠꯄ ꯌꯥꯔꯣꯏ꯫ ꯀꯩꯒꯨꯝꯕ ꯅꯪ ꯆꯠꯂꯕ, ꯅꯪ ꯌꯨꯝꯗ ꯆꯪꯉꯛꯇꯕ ꯌꯥꯅꯤ꯫ ꯇꯥꯃꯣ꯫ ꯇꯥꯃꯣ꯫ ꯀꯩꯒꯤꯅꯣ ꯇꯥꯃꯣꯅ ꯑꯗꯨꯝ ꯁꯥꯎꯒꯠꯄꯤꯔꯤꯗꯨꯕꯣ? ꯀꯩꯒꯤꯅꯣ ꯇꯥꯃꯣꯅ ꯑꯗꯨꯝ ꯁꯥꯎꯒꯠꯄꯤꯔꯤꯗꯨꯕꯣ? ꯑꯩꯈꯣꯏ ꯇꯥꯃꯣꯆꯧꯒ ꯇꯥꯃꯣꯆꯥꯒꯅ ꯑꯩꯈꯣꯏ ꯇꯥꯃꯣꯆꯧꯒ ꯇꯥꯃꯣꯆꯥꯒꯅ ꯆꯥꯛꯀꯧꯕꯒꯤ ꯄꯥꯎ ꯍꯥꯏꯕ ꯂꯥꯛꯆꯕꯗꯨꯕꯨ ꯆꯥꯛꯀꯧꯕꯒꯤ ꯄꯥꯎ ꯍꯥꯏꯕ ꯂꯥꯛꯆꯕꯗꯨꯕꯨ ꯑꯩꯅ ꯀꯔꯝꯅ ꯂꯥꯛꯀꯅꯣ ꯍꯥꯏꯒꯅꯤ? ꯑꯩꯅ ꯀꯔꯝꯅ ꯂꯥꯛꯀꯅꯣ ꯍꯥꯏꯒꯅꯤ? ꯑꯩꯅ ꯆꯥꯛꯀꯧꯕꯁꯦ ꯅꯠꯇ꯭ꯔꯒ ꯆꯠꯇꯕ ꯑꯩꯅ ꯆꯥꯛꯀꯧꯕ ꯆꯠꯄ ꯅꯠꯇ꯭ꯔꯒ ꯆꯠꯇꯕ ꯍꯥꯏꯕꯗꯨꯗꯤ ꯇꯥꯃꯣꯒꯤ ꯑꯌꯥꯕꯒꯤ ꯃꯈꯥ ꯄꯣꯜꯂꯤ꯫ ꯇꯥꯃꯣꯒꯤ ꯑꯌꯥꯕꯒꯤ ꯃꯈꯥ ꯄꯣꯜꯂꯤ꯫ ꯇꯥꯃꯣ꯫ ꯇꯥꯃꯣ꯫ ꯍꯟꯗꯛꯀꯤ ꯅꯤꯉꯣꯜ ꯆꯥꯛꯀꯧꯕꯁꯦ ꯍꯟꯗꯛꯀꯤ ꯅꯤꯉꯣꯜ ꯆꯥꯛꯀꯧꯕꯁꯦ ꯑꯩ ꯆꯠꯂꯅꯨ ꯍꯥꯏꯕ꯭ꯔꯣ? ꯑꯩ ꯆꯠꯂꯅꯨ ꯍꯥꯏꯕ꯭ꯔꯣ? ꯏꯕꯦꯝꯃ, ꯍꯥꯏ, ꯍꯥꯏ꯫ ꯑꯣꯀꯦ, ꯑꯩꯅ ꯆꯥꯛꯀꯧꯕ ꯆꯠꯄ ꯅꯠꯇ꯭ꯔꯒ ꯆꯠꯇꯕ ꯍꯥꯏꯕꯗꯨꯗꯤ ꯑꯩꯅ ꯆꯥꯛꯀꯧꯕ ꯆꯠꯄ ꯅꯠꯇ꯭ꯔꯒ ꯆꯠꯇꯕ ꯍꯥꯏꯕꯗꯨꯗꯤ ꯇꯥꯃꯣꯒꯤ ꯑꯌꯥꯕꯒꯤ ꯃꯈꯥ ꯇꯥꯃꯣꯒꯤ ꯑꯌꯥꯕꯒꯤ ꯃꯈꯥ ꯄꯣꯜꯂꯦ꯫ ꯇꯥꯃꯣ꯫ ꯇꯥꯃꯣ꯫ ꯍꯟꯗꯛꯀꯤ ꯅꯤꯉꯣꯜ ꯆꯥꯛꯀꯧꯕꯁꯦ ꯑꯩ ꯆꯠꯂꯅꯨ ꯍꯥꯏꯕ꯭ꯔꯣ? ꯍꯟꯗꯛꯀꯤ ꯅꯤꯉꯣꯜ ꯆꯥꯛꯀꯧꯕꯁꯦ ꯑꯩ ꯆꯠꯂꯅꯨ ꯍꯥꯏꯕ꯭ꯔꯣ? ꯍꯥꯏ, ꯍꯥꯏ, ꯏꯕꯦꯝꯃ, ꯍꯥꯏ, ꯏꯕꯨꯡꯉꯣ, ꯍꯥꯏ꯫ ꯑꯣꯏꯗꯨꯕꯨ ꯂꯧꯔꯕ? ꯂꯧꯔꯕ? ꯃꯥꯅꯦ꯫ ꯇꯥꯔꯦ, ꯇꯥꯔꯦ, ꯊꯣꯛꯂꯛꯄꯗꯣ꯫ ꯂꯧꯔꯦꯀꯣ꯫ Artist ready, camera rolling, action. ꯊꯣꯏꯕꯤ! ꯇꯥꯔꯦ, ꯇꯥꯔꯦ, ꯆꯦꯟꯊꯣꯔꯛꯑꯣ꯫ ꯇꯥꯔꯦ, ꯇꯥꯔꯦ꯫ ꯑꯣꯇꯣ ꯊꯧꯖꯤꯜꯂꯛꯄ ꯃꯈꯣꯜ ꯇꯥꯕꯗꯨꯗ꯫ ꯑꯣꯇꯣ ꯊꯧꯖꯤꯜꯂꯛꯄꯩ ꯃꯈꯣꯜ ꯇꯥꯕꯗꯨꯗ ꯆꯥꯛ ꯍꯥꯟꯅ ꯁꯦꯝꯖꯔꯨꯕꯅꯦ꯫ ꯆꯥꯛ ꯍꯥꯟꯅ ꯁꯦꯝꯖꯔꯨꯕꯅꯦ꯫ ꯆꯥꯛ ꯆꯥꯊꯣꯛꯄꯤꯔꯔꯣ, ꯇꯥꯃꯣ? ꯆꯥꯛ ꯆꯥꯊꯣꯛꯄꯤꯔꯣ, ꯇꯥꯃꯣ꯫ ꯉꯥꯏꯈꯣ꯫ ꯏꯕꯥꯏ ꯑꯍꯟ ꯍꯣꯏ ꯆꯥꯛꯀꯧꯕꯒꯤ ꯄꯥꯎ ꯍꯥꯏꯕ ꯂꯥꯛꯑꯝꯃꯦ, ꯁꯤ ꯆꯨꯝꯕ꯭ꯔꯥ? ꯍꯣꯏ, ꯂꯥꯛꯂꯝꯃꯦ, ꯇꯥꯃꯣ꯫ ꯍꯣꯏ, ꯂꯥꯛꯑꯝꯃꯦ, ꯇꯥꯃꯣ꯫ ꯃꯣꯏꯕꯨ ꯅꯨꯡꯁꯤ ꯏꯟꯊꯣꯛꯑꯦ ꯍꯥꯏꯗꯥꯏꯅꯦ? ꯍꯥ? ꯑꯩꯈꯣꯏꯗꯤ ꯂꯩꯇꯕꯅꯤ, ꯂꯥꯏꯔꯕꯅꯤ, ꯃꯈꯣꯏꯗꯒꯤ ꯅꯤꯔꯛꯀꯅꯦꯅ ꯏꯟꯊꯣꯛꯑꯦ ꯍꯥꯏꯕ ꯅꯠꯇ꯭ꯔꯣ? ꯑꯩꯅ ꯉꯛꯂꯤꯕꯗꯤ ꯏꯕꯥꯏ ꯑꯍꯟꯗꯨꯅꯤ꯫ ꯅꯍꯥꯟ ꯕꯖꯥꯔꯗ ꯊꯦꯡꯅꯩ꯫ ꯎꯈ꯭ꯔꯒ ꯀꯧꯗꯕꯗꯤ ꯐꯖꯗꯦ ꯍꯥꯏꯗꯅ ꯑꯣꯇꯣꯒꯁꯦ ꯃꯇꯥꯏꯗ ꯈꯥꯝꯖꯤꯜꯂꯝꯃ ꯈꯣꯏꯔꯝꯒꯦꯅ ꯆꯪꯕꯅꯤ꯫ ꯍꯟꯅ ꯐꯥꯎ ꯌꯦꯡꯂꯝꯗꯦ꯫ ꯒꯥꯔꯤ ꯃꯤꯡꯁꯦꯟꯒꯗ ꯂꯩꯈꯠꯂꯒ ꯆꯠꯈꯤꯅꯦ꯫ ꯃꯁꯤꯕꯨ ꯏꯟꯊꯣꯛꯄꯒꯤ ꯈꯨꯗꯝ ꯅꯠꯇ꯭ꯔꯣ? ꯍꯥ? ꯑꯗꯒꯤ ꯆꯥꯛꯀꯧꯕꯒꯤ ꯄꯥꯎꯕꯨ ꯑꯃꯨꯔꯛ ꯍꯥꯏꯔꯒꯗꯨ ꯃꯉꯥꯏꯔꯦ꯫ ꯑꯃꯃꯨꯛ ꯂꯥꯛ, ꯑꯃꯃꯨꯛ ꯂꯥꯛ꯫ ꯑꯩꯈꯣꯏꯁꯦ ꯂꯩꯇꯦ ꯂꯥꯏꯔꯅ ꯎꯁꯤꯠꯇ꯭ꯔꯤꯕ ꯅꯠꯇ꯭ꯔꯣ? ꯊꯣꯏꯕꯤ, ꯑꯩꯒꯤꯗꯤ ꯍꯥꯏꯔꯤꯕꯁꯤꯅꯤ, ꯍꯟꯗꯛꯀꯤ ꯅꯤꯉꯣꯜ ꯆꯥꯛꯀꯧꯕꯁꯦ ꯅꯪ ꯆꯠꯄ ꯌꯥꯔꯣꯏ꯫ ꯑꯗꯨꯒ ꯃꯁꯤꯗ ꯅꯪꯅ ꯀꯔꯤꯒꯨꯝꯕ ꯆꯠꯂꯕ, ꯅꯪ ꯌꯨꯝꯁꯤꯗ ꯑꯃꯨꯛ ꯍꯜꯂꯛꯇ꯭ꯔꯕꯁꯨ ꯌꯥꯔꯅꯤ꯫ ꯕꯦꯒꯁꯦ ꯂꯧꯋꯦꯀꯣ꯫ ꯇꯥꯃꯣ꯫ ꯇꯥꯃꯣ꯫ ꯀꯩꯒꯤꯅꯣ ꯇꯥꯃꯣ ꯑꯗꯨꯝ ꯁꯥꯎꯒꯠꯄꯤꯔꯤꯗꯨꯕꯣ? ꯀꯩꯒꯤꯅꯣ ꯇꯥꯃꯣꯅ ꯑꯗꯨꯝ ꯁꯥꯎꯒꯠꯄꯤꯔꯤꯗꯨꯕꯣ? ꯑꯩꯈꯣꯏ ꯇꯥꯃꯣ ꯆꯧꯒ ꯇꯥꯃꯣ ꯆꯥꯒꯅ ꯑꯩꯈꯣꯏ ꯇꯥꯃꯣ ꯆꯧꯒ ꯇꯥꯃꯣ ꯆꯥꯒꯅ ꯆꯥꯛꯀꯧꯕꯒꯤ ꯄꯥꯎ ꯍꯥꯏꯕ ꯂꯥꯛꯆꯕꯗꯨꯕꯨ ꯆꯥꯛꯀꯧꯕꯒꯤ ꯄꯥꯎ ꯍꯥꯏꯕ ꯂꯥꯛꯆꯕꯗꯨꯕꯨ ꯑꯩꯅ ꯀꯔꯝꯅ ꯂꯥꯛꯀꯅꯣ ꯍꯥꯏꯒꯅꯤ? ꯑꯩꯅ ꯀꯔꯝꯅ ꯂꯥꯛꯀꯅꯣ ꯍꯥꯏꯒꯅꯤ? ꯑꯗꯨꯒ ꯑꯩꯅ ꯆꯥꯛꯀꯧꯕ ꯆꯠꯄ ꯅꯠꯇ꯭ꯔꯒ ꯆꯠꯇꯕ ꯍꯥꯏꯕꯗꯨꯗꯤ ꯑꯗꯨꯒ ꯑꯩꯅ ꯆꯥꯛꯀꯧꯕ ꯆꯠꯄ ꯅꯠꯇ꯭ꯔꯒ ꯆꯠꯇꯕ ꯍꯥꯏꯕꯗꯨꯗꯤ ꯇꯥꯃꯣꯒꯤ ꯑꯌꯥꯕꯒꯤ ꯃꯈꯥ ꯄꯣꯜꯂꯤ꯫ ꯇꯥꯃꯣꯒꯤ ꯑꯌꯥꯕꯒꯤ ꯃꯈꯥ ꯄꯣꯜꯂꯤ꯫ ꯈꯤꯇꯪ ꯆꯪꯁꯤꯜꯂꯣ, ꯇꯥꯃꯣ꯫ ꯇꯥꯃꯣ꯫ ꯍꯟꯗꯛꯀꯤ ꯅꯤꯉꯣꯜ ꯆꯥꯛꯀꯧꯕꯁꯦ ꯍꯟꯗꯛꯀꯤ ꯅꯤꯉꯣꯜ ꯆꯥꯛꯀꯧꯕꯁꯦ ꯑꯩ ꯆꯠꯂꯅꯨ ꯍꯥꯏꯕ꯭ꯔꯣ?